ꯃꯌꯥꯝꯒꯤ ꯅꯨꯡꯉꯥꯏꯅꯕ ꯃꯑꯣꯡꯗ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡꯅ ꯑꯩ ꯚꯣꯠ ꯂꯦꯞꯇꯕ ꯌꯥꯗꯦ꯫ ꯋꯥꯔꯤ ꯃꯆꯥ ꯑꯁꯤꯕꯨ ꯏꯕꯤꯔꯛꯄ ꯑꯣꯏꯅꯥꯝ ꯕꯤꯔꯆꯥꯟ ꯁꯤꯡ꯫ ꯃꯟꯇ꯭ꯔꯤ ꯐꯝ ꯇꯥꯔꯕ ꯆꯥꯎꯁꯅꯥ ꯃꯥꯒꯤ ꯌꯨꯝꯒꯤ ꯀꯥꯗ ꯐꯝꯗꯨꯅ ꯋꯥꯈꯜ ꯅꯨꯡꯉꯥꯏꯇꯅ ꯂꯩꯔꯝꯕꯗꯒꯤ ꯃꯊꯟꯇ ꯄꯣꯛꯄ ꯗ꯭ꯔꯒ ꯆꯥꯕ ꯃꯆꯥꯅꯤꯄꯥ ꯆꯥꯎꯅꯨꯕꯨ ꯍꯟꯅ ꯍꯟꯅ ꯀꯧꯔꯝꯃꯤ꯫ "ꯍꯥꯏ ꯆꯥꯎꯅꯨ, ꯆꯥꯎꯅꯨ ꯅꯪꯕꯨ ꯅꯅꯥꯗꯣ ꯇꯥꯗ꯭ꯔꯅꯦꯍꯦ? ꯋꯥ ꯍꯥꯏꯒꯦ ꯂꯥꯎꯅꯦ꯫ ꯅꯃꯥ ꯏꯕꯦꯝꯃ ꯅꯤꯁꯥꯕꯟ ꯁꯦꯀ꯭ꯔꯦꯇꯔꯤꯗꯨꯅ ꯍꯧꯖꯤꯛꯐꯥꯎ ꯍꯜꯂꯛꯇ꯭ꯔꯤꯕꯔꯥ? ꯑꯁꯤꯅ ꯇꯧꯔꯤꯕꯁꯤꯅ ꯀꯔꯤꯅꯣ? ꯃꯥꯒꯤ ꯃꯊꯧꯁꯤ ꯑꯣꯟꯊꯣꯛꯅ ꯆꯤꯟꯈ꯭ꯔꯕꯖꯥꯠꯅꯤꯅꯦ꯫ ꯂꯥꯛꯑꯦ ꯄꯥꯕꯨꯡ꯫ ꯂꯥꯛꯇ꯭ꯔꯤꯌꯦ ꯏꯃꯥꯕꯨꯗꯤ꯫ ꯀꯔꯤ ꯇꯥꯛꯄꯤꯒꯗꯕꯅꯣ ꯄꯥꯕꯨꯡ? ꯐꯝꯃꯨ, ꯋꯥ ꯈꯔ ꯇꯥꯟꯅꯁꯤ ꯍꯥꯏꯗꯅ ꯅꯪꯕꯨ ꯀꯧꯕꯅꯤ꯫ ꯑꯇꯩꯒꯤ ꯅꯠꯇꯦꯗ ꯏꯕꯣ, ꯍꯟꯗꯛ ꯂꯥꯛꯀꯗꯧꯔꯤꯕ ꯖꯦꯅꯔꯦꯜ ꯏꯂꯦꯛꯁꯟ ꯑꯁꯤꯗ ꯑꯩꯈꯣꯏ ꯀꯦꯟꯗ꯭ꯔꯒꯤ ꯑꯣꯏꯅ ꯑꯩ ꯑꯃꯨꯛ ꯍꯟꯅ ꯚꯣꯠ ꯂꯦꯞꯇꯕ ꯌꯥꯔꯣꯏꯗꯧꯔꯤ꯫ ꯅꯄꯥ ꯚꯣꯠ ꯂꯦꯞꯇꯕ ꯌꯥꯗ꯭ꯔꯦꯅꯦ? ꯄꯥꯕꯨꯡ, ꯚꯣꯠꯀꯤꯗꯃꯛꯇ ꯑꯣꯏꯔꯗꯤ ꯍꯧꯖꯤꯛ ꯑꯩꯕꯨ ꯀꯔꯤ ꯇꯧꯖꯧ ꯍꯥꯏꯕꯒꯦ ꯍꯦꯛꯇ ꯇꯥꯛꯄꯤꯌꯣ꯫ ꯑꯩꯅ ꯑꯉꯝꯕ ꯃꯈꯩ ꯍꯦꯛꯇ ꯍꯣꯠꯅꯖꯒꯦ, ꯀꯔꯤꯁꯨ ꯋꯥꯕꯤꯒꯅꯨ ꯄꯥꯕꯨꯡ꯫ ꯑꯗꯨꯅꯤ, ꯏꯆꯥꯅ ꯍꯣꯠꯅꯗ꯭ꯔꯕꯗꯤ ꯃꯃꯥꯡꯒꯤ ꯚꯣꯠꯇꯁꯨ ꯅꯄꯥ ꯑꯩꯁꯦ ꯀꯥꯍꯧꯗ꯭ꯔꯦꯗꯣ꯫ ꯑꯗꯨꯕꯨ ꯑꯍꯥꯟꯕꯗꯗꯤ ꯇꯥꯟ ꯆꯥꯔꯨꯗꯅ ꯑꯃꯨꯛꯇꯪꯗꯤ ꯀꯥꯔꯒ ꯏꯁꯇꯦꯠ ꯃꯟꯇ꯭ꯔꯤ ꯃꯆꯥ ꯑꯃ ꯑꯣꯏꯔꯨꯕꯗꯨꯁꯨ ꯀꯨꯏꯗꯦ ꯁꯔꯀꯥꯔ ꯀꯥꯏꯗꯨꯅ ꯑꯗꯨꯝ ꯇꯣꯛꯂꯦꯗꯣ꯫ ꯚꯣꯠ ꯂꯦꯞꯂꯝꯗꯥꯏꯗꯗꯤ ꯊꯕꯛ ꯍꯥꯞꯄꯤꯒꯅꯤ, ꯁꯄ꯭ꯂꯥꯏ ꯇꯧꯍꯟꯒꯅꯤ ꯍꯥꯏꯗꯅ ꯆꯥꯔꯨꯕ ꯁꯦꯟꯌꯥꯝꯁꯤꯡꯗꯣ ꯚꯣꯠꯇꯨꯗ ꯄ꯭ꯔꯖꯥꯁꯤꯡꯗ ꯈꯔ ꯌꯦꯟꯊꯣꯛꯈꯤ, ꯋꯥꯀꯔ ꯃꯥꯟꯕꯁꯤꯡꯗꯨꯗ ꯈꯔ ꯄꯤꯊꯣꯛꯈꯤ, ꯁꯥ ꯌꯦꯟ ꯆꯥꯕꯒꯤ ꯌꯨꯔꯦꯝ ꯊꯛꯄꯁꯤꯡꯒꯤ ꯃꯌꯥꯝ ꯑꯃ ꯌꯦꯟꯊꯣꯛꯈꯤꯗꯣ, ꯂꯧꯁꯤꯟꯈꯤꯗꯣ꯫ ꯃꯔꯨ ꯑꯣꯏꯅ ꯅꯪꯅ ꯈꯔ ꯍꯨꯔꯥꯟꯈꯤ꯫ ꯏꯄꯥꯒꯤ ꯂꯩꯖꯔꯝꯕ ꯁꯦꯟꯌꯥꯝꯁꯤꯡꯗꯣ ꯄꯨꯝꯅꯃꯛ ꯂꯣꯏꯈ꯭ꯔꯦ ꯍꯧꯖꯤꯛꯇꯤ, ꯄꯨꯡꯃꯥꯡ ꯃꯥꯡꯈ꯭ꯔꯦ꯫ ꯄꯨꯛꯇꯨꯝ ꯇꯨꯝꯂꯦ ꯑꯩ ꯍꯧꯖꯤꯛ ꯂꯣꯏꯔꯕꯅꯤ꯫ ꯑꯩ ꯎꯄꯥꯏ ꯂꯩꯇ꯭ꯔꯦ꯫ ꯑꯗꯨꯅꯅꯦ ꯑꯩꯍꯥꯛ ꯖꯦꯜ ꯆꯪꯕ ꯁꯣꯏꯔꯔꯣꯏ꯫ ꯃꯔꯝꯗꯨꯅ ꯚꯣꯠ ꯂꯦꯞꯂꯕꯗꯤ ꯁꯦꯟꯗꯣꯜ ꯃꯌꯥꯝ ꯑꯁꯦ ꯊꯧꯕ ꯂꯥꯛꯄꯁꯤꯡꯗꯨꯁꯨ ꯚꯣꯠ ꯀꯥꯔꯒ ꯁꯤꯡꯒꯦ ꯅꯠꯇ꯭ꯔꯒ ꯊꯕꯛ ꯍꯥꯞꯄꯤꯒꯦ ꯍꯥꯏꯗꯨꯅ ꯑꯣꯟꯊꯣꯛ ꯑꯣꯟꯁꯤꯟ ꯈꯔ ꯇꯧꯗꯅ ꯃꯇꯝ ꯂꯦꯟꯕ ꯌꯥꯏꯗꯣ꯫ ꯑꯗꯨꯒ ꯅꯪꯒ ꯋꯥ ꯇꯥꯟꯅꯁꯦꯅ ꯀꯧꯔꯤꯕꯁꯤꯅꯤ ꯏꯄꯥꯅ꯫ ꯃꯄꯥꯒꯤ ꯋꯥꯗꯨ ꯇꯥꯕꯗ ꯃꯆꯥꯅꯨꯄꯥ ꯆꯥꯎꯅꯨꯅ, ꯄꯥꯕꯨꯡ, ꯚꯣꯠ ꯂꯦꯞꯂꯒ ꯃꯥꯡꯈꯤꯕ ꯁꯦꯜ ꯍꯟꯖꯤꯟꯕ ꯉꯝꯒꯅꯤ, ꯏꯃꯨꯡꯁꯦ ꯏꯪꯒꯅꯤ ꯍꯥꯏꯔꯗꯤ ꯅꯆꯥ ꯑꯉꯝꯕ ꯃꯈꯩ ꯍꯣꯠꯅꯖꯒꯅꯤꯗ꯫ ꯑꯗꯨꯅꯤ, ꯏꯄꯥꯒꯤ ꯏꯕꯨꯡꯉꯣ, ꯍꯟꯗꯛꯇꯤ ꯀꯟꯅ ꯍꯣꯠꯅꯗꯕ ꯌꯥꯗꯦꯀꯣ꯫ ꯀꯔꯤꯒꯨꯝꯕ ꯀꯥꯗ꯭ꯔꯕꯗꯤ ꯏꯄꯥꯗꯤ ꯂꯣꯏꯔꯦꯗꯣ꯫ ꯆꯤꯡꯅꯕꯤꯒꯅꯨ ꯄꯥꯕꯨꯡ, ꯑꯩꯒꯤ ꯃꯔꯨꯞ ꯃꯄꯥꯡ ꯗ꯭ꯔꯒ ꯆꯥꯕ, ꯁꯥ ꯆꯥꯕ, ꯌꯨ ꯊꯛꯄ ꯌꯥꯝ ꯂꯩ꯫ ꯃꯤ ꯍꯥꯠꯄ ꯉꯝꯕꯁꯨ ꯂꯩꯌꯦ ꯄꯥꯕꯨꯡ꯫ ꯃꯈꯣꯏ ꯂꯣꯏꯅꯃꯛ ꯁꯦꯜ ꯃꯇꯤꯛ ꯆꯥꯅ ꯄꯤꯔꯒ ꯑꯦꯛꯇꯤꯚ ꯋꯥꯀꯔ ꯑꯣꯏꯍꯟꯒꯅꯤ꯫ ꯑꯗꯨꯅ ꯄꯨꯕ꯭ꯔꯥ ꯂꯥꯛꯄ꯭ꯔꯥ ꯁꯦꯟꯗꯗꯤ ꯋꯥꯠꯍꯟꯕꯤꯒꯅꯨ ꯄꯥꯕꯨꯡ꯫ ꯃꯆꯥꯅꯨꯄꯥꯒꯤ ꯋꯥꯗꯨ ꯇꯥꯕꯗ, ꯏꯆꯥ ꯏꯕꯨꯡꯉꯣ, ꯅꯪꯅꯗꯤ ꯀꯣꯝꯅ ꯍꯥꯏꯔꯤꯕ, ꯃꯗꯨꯗ ꯂꯨꯔꯤꯕꯗꯤ ꯍꯧꯖꯤꯛꯄꯨ ꯑꯩꯒꯤ ꯈꯨꯠꯇ ꯁꯤꯀꯤ ꯑꯃ ꯐꯥꯎꯕ ꯂꯩꯇ꯭ꯔꯤꯕꯁꯤꯅꯤꯅꯦ꯫ ꯃꯃꯥꯡꯒꯤꯒꯨꯝꯅ ꯁꯦꯜ ꯆꯥꯕꯗꯨꯁꯨ ꯍꯟꯗꯛꯇꯤ ꯌꯥꯔꯣꯏꯗꯣ꯫ ꯑꯗꯨꯅ ꯐꯤꯕꯝꯁꯤ ꯂꯨꯔꯕꯅꯤꯅꯦ꯫ ꯈꯪꯗꯦ ꯄꯥꯕꯨꯡ, ꯑꯩꯒꯤ ꯃꯔꯨꯞꯁꯤꯡꯗꯣ ꯁꯦꯜ ꯌꯥꯎꯗ꯭ꯔꯕꯗꯤ ꯁꯨꯛꯌꯥ ꯌꯥꯔꯛꯑꯣꯏ꯫ ꯗ꯭ꯔꯒ ꯂꯂꯣꯟꯒꯦꯔꯥ, ꯅꯝꯕꯔ 4 ꯀꯔꯕꯥꯔ ꯇꯧꯒꯦꯔꯥ, ꯁꯦꯜꯗꯤ ꯁꯨꯛꯋꯥꯠ ꯋꯥꯠꯄ ꯌꯥꯔꯣꯏ ꯍꯥꯏꯖꯔꯤꯕꯁꯤꯅꯤ ꯄꯥꯕꯨꯡ꯫ ꯐꯔꯦ ꯏꯕꯨꯡꯉꯣ, ꯅꯪꯅ ꯍꯥꯏꯒꯨꯝꯗꯅ ꯀꯔꯤꯅꯣꯃ ꯎꯄꯥꯏ ꯍꯦꯛꯇ ꯇꯧꯔꯁꯤ꯫ ꯃꯗꯨꯗꯒꯤ ꯐꯪꯂꯛꯄ ꯁꯦꯜꯗꯨꯅ ꯚꯣꯠꯇ ꯍꯦꯛꯇ ꯊꯥꯗꯔꯁꯤ꯫ ꯑꯔꯥꯟꯕ ꯎꯄꯥꯏ ꯀꯔꯤꯅꯣ ꯍꯦꯛꯇ ꯌꯦꯡꯂꯁꯤ꯫ ꯍꯣꯏ ꯄꯥꯕꯨꯡ, ꯃꯗꯨꯅ ꯐꯔꯦ꯫ ꯑꯗꯨꯗꯤ ꯍꯧꯖꯤꯛꯁꯦ ꯑꯩ ꯏꯃꯥꯟꯅꯕꯁꯤꯡꯗꯣ ꯎꯅꯧꯔꯒꯦ꯫ ꯑꯦꯗꯚꯥꯟꯁ ꯑꯣꯏꯅ ꯂꯨꯄꯥ 1,000 ꯑꯃꯇ ꯄꯤꯕꯤꯔꯣ ꯄꯥꯕꯨꯡ꯫ ꯄꯥꯎ ꯂꯧꯔꯨꯔꯒꯦ, ꯊꯨꯅ ꯍꯜꯂꯛꯀꯦ꯫ ꯏꯆꯥꯅꯨꯄꯥꯒꯤ ꯋꯥꯗꯨ ꯇꯥꯕꯗ ꯃꯄꯥ ꯏꯕꯨꯡꯉꯣꯅ, ꯄꯥꯎ ꯂꯧꯕꯕꯨ ꯂꯨꯄꯥ 1,000 ꯆꯪꯉꯕ? ꯂꯨꯄꯥ 1,000 ꯌꯧꯔꯕ? ꯍꯥꯏ ꯆꯥꯎꯅꯨ, ꯅꯪꯒꯤ ꯗ꯭ꯔꯒꯀꯤ ꯂꯥꯏꯅꯥꯗꯨ ꯑꯃꯨꯛ ꯍꯧꯔꯛꯂꯕ꯭ꯔꯅꯦꯍꯦ? ꯅꯠꯇꯦꯗ ꯄꯥꯕꯨꯡ, ꯑꯩꯈꯣꯏ ꯄꯥꯕꯨꯡꯒꯤ ꯍꯧꯅꯕꯤꯁꯤ ꯍꯦꯛꯇ ꯇꯧꯔꯛꯂꯗꯝꯅꯤ꯫ ꯑꯩꯅ ꯍꯥꯏꯖꯕꯗꯤ ꯁꯦꯜ ꯌꯥꯎꯗ꯭ꯔꯕꯗꯤ ꯂꯥꯛꯄꯤꯌꯨ ꯌꯥꯔꯣꯏ ꯍꯥꯏꯕꯅꯦ꯫ ꯑꯗꯨꯕꯨꯅꯦ ꯏꯄꯥꯒꯤ ꯏꯕꯨꯡꯉꯣ, ꯚꯣꯠꯇꯤ ꯌꯥꯝꯅ ꯋꯥꯠꯂꯤ ꯍꯥꯏꯕꯅꯤꯅꯦ ꯅꯪꯕꯣ꯫ ꯋꯥꯗꯤ ꯈꯟꯅꯕ ꯍꯧꯕꯗ ꯃꯉꯥꯏꯔꯤ, ꯁꯦꯟꯅ ꯍꯥꯟꯅ ꯍꯦꯛꯇ ꯃꯥꯡ ꯊꯥꯔꯛꯏꯁꯤꯕꯨ ꯀꯔꯤꯒꯤꯅꯣ ꯍꯥꯏꯕ? ꯋꯥꯠꯂꯤꯉꯩꯗꯒꯤ ꯍꯥꯏꯍꯧꯗ꯭ꯔꯕꯗꯤ ꯃꯤꯅ ꯍꯥꯟꯈꯤꯅꯤ ꯍꯥꯏꯕꯅꯦ ꯄꯥꯕꯨꯡ꯫ ꯑꯩꯈꯣꯏ ꯏꯃꯥꯁꯨ ꯅꯤꯁꯥꯕꯟꯒꯤ ꯑꯣꯐꯤꯁꯇ ꯍꯧꯖꯤꯛꯇ ꯍꯜꯂꯛꯑꯦ ꯑꯥꯗ ꯍꯜꯂꯛꯑꯦ꯫ ꯀꯗꯥꯏ? ꯅꯃꯥ ꯂꯥꯛꯑꯦ ꯍꯥꯏꯕ? ꯆꯥꯎꯕꯤ ꯅꯪꯕꯨ ꯇꯥꯔꯕ꯭ꯔꯣ? ꯁꯣꯝꯗ ꯑꯃꯨꯛꯇ ꯂꯥꯛꯈꯣꯅꯦꯍꯦ, ꯋꯥꯔꯤ ꯈꯔ ꯇꯥꯟꯅꯁꯤ꯫ ꯆꯥꯎꯕꯤ ꯁꯥꯎꯅ ꯆꯪꯂꯛꯇꯨꯅ ꯐꯤ ꯀꯟꯗꯨꯅ ꯈꯨꯝꯂꯛꯏ꯫
Kari wano moi pabunga wa tanasi kainaga irai laina kauraidubo wa tanabaga lairi nachanupa drug chaba yu thakpasiga kari amu tanarige kari wa amu khanarige ba magi nupi chaubigi mawungdu ubada mapuroibana kari tauragene chaubi nangbu iping pingna sauso aduk lauribadubo sauso laubagi wa nate da moi pabu nachani pa nisada laichuba daku se ngarang numidang mamanabaga drug charami yu thaklami haidana phabagi engonda nisaban mayamna imaibi mayamna wakatlai ne chaunu bo adudagidi kari tauraba phubadi phubikhidраbarane mabo karigi phudane ge pharaba matungda taptaina phuraga aigi mai yengduna thadokhibane masi pumnamakse moi pabungna thokanba ngaktani kari nuni mama nangna hairisibo aina mabu nisa charu so haina insin khibrani he o insindrabasune mana tawningbada tawhalli masi pumnamak thoklibase mana tawningbada tawhanbadagini aisu maya mamangda ikaiba nangledana ngasidi ngaiko atopa magi maru mapangsing adudi thadokhraba mama nangbo kadaidagi thadoktoino hanjin pharaba moibu thadokpagi mahuta thanada sinakre thanada o jailda maraini yaujaramani madumakna hekalak peli nacha nupasina ne nan thoktuna chenkhibane hojik thana laktuna muk pharabra khangponate thana palakpaduda pakhatladuna chaununa mamada sumna haire as ima aibu najabu hojik thana laktuna phakhidoiraba aibu amukta phanbigano ima matungda muhana ai tawjararoiba ngarhang phubaga netpaga kaubaga da isase pumten thindolibane adugisu mathakta hojikpo mu thanana pharaga phuradi phuba taradi nachabu siba tarene ima machanupagi wadu tabada mapa ibungo sausnana mathwai waraduna mamanaba singsu jenda loina sangkhraba aduga isabu so muk thanana phakhrabadi aigi bot lepke khaliba asasi loina kaiba tare akari no moi pabungna ngangbiriba dubo bot sibo amuhana lepkhige khanbiribaro bot lepaga tokpiro botine ai oina lepka dawribani kari haiba chaubi aibu bot lepa to nang oina leplage haiba nangna bot se lepladi aingonda toliba sin mayam si nangna loina singbiro ne yarabro dude khangde moi pabung mingondagi lawseluba selam singdo loina singdokpigo haijaribasini lawsinbasu nakhoina pana chana lawsinkhiba natro ai madudi khangde ko aduga moi pabungsu khangbiredana aduna nisabangi imai ben singna aibu bot leptaba yade haiduna meeting phamduna resolution ama pass tawkhrabani maramduna bot se aino ina leptaba yadre kari nuni hairisibo nisaban imai ben singna nangbu bot leptaba yade haina yanakhraba ko aisu bot leptaba sukya yade hairibasini phare moi pabung sune bot leptaba yade hairabanina aiga bot se lepnaba taredana moi pabunggi party bu karamba party da lepkadawrino party gi wabudi matamgi thoba laksani da chongthok chongsin tawraga lore chongthok chongsin gi party da asum lepaga lore da bhalo matang sida aigi su vote ki party khalawdaba yadre aduna aigi party di ne kaithok kaisin party da lepa tare vote karaba kandana sarkar amuk hana thugaige phai mama nang hojikti aiga lamba oirabanina yengnaba taredana aduga ne karigumba sausna aigi vote karabada mantri oiraba tungdadi ne amuk hana vote lepke hairaktanaba siphai thajinduna nangbu phuhange talaktuda macha ibungo chaununa pakhatuna mathai wana khumlai babung nachabu phone godawribraba siphai palakpaduda nachadi ipai horaklene isasi drug chabagi laina chelingai tanja sida siphaina mu pholabadi nachabu siba tare nachagi thawaidadi kanbiyo babung chaubi mapuroibagi wanganga machamaki matauduga sauba sumasum hengalaktuna phai yingnasi yum kairaga kai bot kairaga kai isa sujenda namsinge
ꯏꯄꯨꯔꯣꯏꯕꯁꯨ ꯂꯣꯀꯞꯇ ꯊꯝꯂꯒ ꯃꯄꯨꯝ ꯊꯤꯠꯅ ꯐꯨꯍꯟꯒꯦ, ꯃꯗꯨꯒꯤꯁꯨ ꯃꯊꯛꯇ ꯅꯍꯥꯔꯣꯜꯗꯁꯨ ꯇꯥꯛꯂꯒ ꯍꯟꯅ ꯍꯟꯅꯁꯨ ꯐꯥꯍꯟꯒꯦ, ꯃꯗꯨꯗ ꯅꯠꯇꯦ ꯃꯇꯨꯡꯗ ꯚꯣꯠ ꯂꯦꯞꯄꯁꯨ ꯉꯝꯗꯅꯕ ꯗꯤꯃꯥꯟ ꯇꯧꯍꯟꯒꯦ꯫ ꯃꯃꯥ ꯏꯕꯦꯝꯃ ꯆꯥꯎꯕꯤꯅ ꯁꯥꯎꯅ ꯉꯥꯡꯂꯛꯂꯤꯕ ꯋꯥꯗꯨꯗ ꯆꯥꯎꯅꯨ ꯀꯤꯔꯗꯨꯅ ꯑꯁꯨꯝꯅ ꯍꯥꯏꯖꯔꯛꯏ, ꯏꯃꯥ, ꯅꯤꯁꯥꯕꯟꯒꯤ ꯁꯦꯀ꯭ꯔꯦꯇꯔꯤ ꯏꯃꯥ, ꯑꯩꯕꯨ ꯁꯤꯕ ꯇꯥꯔꯦꯅꯦ, ꯚꯣꯠꯁꯨ ꯏꯃꯥꯗ ꯄꯤꯖꯒꯦ, ꯄꯥꯕꯨꯡꯗꯁꯨ ꯄꯤꯖꯒꯦ, ꯊꯋꯥꯏꯗꯗꯤ ꯀꯟꯕꯤꯌꯨ, ꯁꯦꯜꯁꯨ ꯂꯧꯖꯔꯣꯏ, ꯇꯁꯦꯡꯅꯃꯛ ꯋꯥꯁꯛꯆꯔꯤ, ꯑꯃꯝ ꯑꯉꯥꯟꯅ ꯈꯪꯅꯤ꯫ ꯆꯥꯎꯁꯅꯥꯁꯨ ꯁꯥꯎꯔꯗꯨꯅ ꯃꯆꯥꯒꯤ ꯋꯥꯗꯨꯗ, ꯍꯥꯏ ꯆꯥꯎꯅꯨ, ꯀꯞꯄ ꯂꯥꯎꯕ ꯀꯥꯟꯅꯔꯣꯏ, ꯅꯪꯅ ꯁꯦꯜ ꯍꯨꯔꯥꯟꯗꯨꯅ ꯂꯣꯏꯁꯤꯟꯈꯤꯕꯗ ꯅꯠꯇꯅ ꯚꯣꯠꯁꯨ 2 ꯐꯥꯡꯕꯒꯤ ꯑꯁꯤꯗ ꯅꯪꯅ ꯅꯃꯥꯟꯅꯕ ꯅꯈꯣꯏ ꯂꯣꯏꯅꯃꯛ ꯊꯥꯅꯗꯨꯅ ꯇꯥꯛꯂꯒ ꯐꯩꯖꯩꯗꯨꯝ ꯆꯤꯡꯍꯟꯒꯦ, ꯈꯪꯅꯤꯗꯣ ꯉꯁꯤꯗꯤ ꯃꯌꯥꯝ ꯆꯪꯗꯨꯅ ꯁꯦꯜ ꯊꯧꯕ ꯂꯥꯛꯇ꯭ꯔꯤꯉꯩꯗ ꯊꯣꯡꯗꯨꯝ ꯂꯣꯟꯖꯜꯍꯧꯒꯦ꯫ ꯄꯥꯕꯨꯡ, ꯑꯩ ꯏꯃꯥꯗꯁꯨ ꯚꯣꯠ ꯄꯤꯔꯔꯣꯏ, ꯄꯥꯕꯨꯡꯗꯁꯨ ꯚꯣꯠ ꯄꯤꯔꯔꯣꯏ, ꯚꯣꯠ ꯂꯦꯞꯄ ꯇꯣꯛꯑꯣ꯫ ꯑꯁꯨꯝꯅ ꯃꯃꯥ ꯃꯆꯥ ꯃꯄꯥ ꯃꯈꯣꯏ ꯑꯍꯨꯝ ꯑꯋꯥꯏ ꯑꯈꯨꯝ ꯇꯧꯅꯗꯨꯅ ꯚꯣꯠꯀꯤ ꯃꯇꯥꯡꯗ ꯀꯟꯅ ꯈꯟꯅꯔꯝꯃꯤ꯫ ꯇꯟꯖꯥꯗꯨꯗ ꯃꯄꯥꯟꯂꯣꯝꯗꯒꯤ ꯁꯦꯜ ꯊꯧꯕ ꯂꯥꯛꯄ ꯃꯤꯌꯥꯝꯅ ꯊꯣꯝꯖꯤꯜꯂꯛꯄꯗꯒꯤ ꯃꯄꯥ ꯃꯆꯥ ꯃꯃꯥ ꯃꯈꯣꯏ ꯑꯍꯨꯝ ꯃꯅꯤꯡꯊꯣꯡ ꯐꯥꯎꯗꯨꯅ ꯆꯦꯟꯈꯤꯔꯝꯃꯤ꯫